ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡꯒ ꯂꯣꯏꯅꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ Th ꯁꯇ꯭ꯌꯕ꯭ꯔꯇꯅ ꯂꯨꯆꯤꯡꯕ MLA ꯅꯤꯄꯥꯟꯒ ꯂꯣꯏꯅꯅ ꯉꯁꯤ ꯎꯈ꯭ꯔꯨꯜꯗ ꯆꯠꯇꯨꯅ ꯁꯤꯔꯣꯏ ꯂꯤꯂꯤ ꯐꯦꯁꯇꯤꯚꯦꯜ ꯁꯔꯨꯛ ꯌꯥꯈ꯭ꯔꯦ꯫ ꯄꯥꯎ ꯑꯁꯤꯅ ꯃꯈꯥ ꯇꯥꯔꯗꯨꯅ ꯍꯥꯏ, ꯁ꯭ꯄꯤꯀꯔ ꯑꯃꯗꯤ MLA ꯅꯤꯄꯥꯟꯒꯤ ꯈꯣꯡꯆꯠ ꯑꯗꯨꯗ ꯁꯤꯔꯣꯏ ꯂꯤꯂꯤ ꯐꯦꯁꯇꯤꯚꯦꯜ ꯁꯤꯜꯂꯤ ꯂꯥꯡꯂꯤꯕꯁꯤꯡꯗ ꯂꯨꯄꯥ ꯂꯥꯈ 5ꯒꯤ ꯁꯦꯟꯐꯝ ꯈꯨꯠꯁꯤꯟꯅꯈꯤꯕꯒ ꯂꯣꯏꯅꯅ ꯐꯦꯁꯇꯤꯚꯦꯜ ꯑꯗꯨ ꯁꯔꯨꯛ ꯌꯥꯔꯝꯂꯕ ꯃꯇꯨꯡ ꯏꯝꯐꯥꯜꯗ ꯑꯃꯨꯛ ꯍꯜꯂꯛꯈ꯭ꯔꯦ ꯍꯥꯏꯔꯤ꯫ MLAꯁꯤꯡꯒꯤ ꯃꯔꯛꯇ ꯑꯀꯤ ꯑꯈꯪ ꯂꯩꯇꯅ ꯊꯧꯅꯥ ꯐꯅ ꯐꯦꯁꯇꯤꯚꯦꯜ ꯑꯁꯤꯕꯨ ꯌꯥꯎꯕ ꯆꯠꯄ ꯉꯝꯈꯤꯕ ꯍꯥꯏꯕꯁꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔꯅ ꯂꯨꯆꯤꯡꯕ MLA ꯅꯤꯄꯥꯟ ꯑꯁꯤꯅ ꯑꯣꯏꯔꯦ ꯍꯥꯏꯔꯤ꯫ ꯁ꯭ꯄꯤꯀꯔꯒ ꯂꯣꯏꯅꯅ ꯆꯠꯈꯤꯕ MLAꯁꯤꯡꯒꯤ ꯃꯅꯨꯡꯗ ꯎꯔꯤꯄꯣꯛ ACꯒꯤ MLA Kh ꯔꯘꯨꯃꯅꯤ, ꯍꯩꯔꯣꯛ ACꯒꯤ MLA Th Radheshyam, ꯊꯥꯡꯒ ACꯒꯤ MLA T ꯔꯣꯕꯤꯟꯗ꯭ꯔꯣ, ꯃꯌꯥꯡ ꯏꯝꯐꯥꯜ ACꯒꯤ MLA K ꯔꯣꯕꯤꯟꯗ꯭ꯔꯣ, ꯀꯩꯔꯥꯎ ACꯒꯤ MLA ꯔꯥꯃꯦꯁꯣꯔ ꯃꯩꯇꯩ ꯑꯃꯗꯤ ꯈꯦꯇ꯭ꯔꯤꯒꯥꯎ ACꯒꯤ MLA ꯁꯦꯈ ꯅꯨꯔꯨꯜ ꯍꯁꯟꯅꯤ ꯍꯥꯏꯔꯤ꯫ ꯂꯩ꯫ ꯁꯤꯔꯣꯏ ꯂꯤꯂꯤꯁꯨ ꯂꯥꯏꯅꯥ ꯄꯥꯜꯂꯤ, ꯂꯥꯏꯅꯥ ꯃꯈꯜ ꯃꯈꯜ ꯄꯥꯜꯂꯤ꯫ ꯄꯥꯜꯂꯤꯕ ꯂꯥꯏꯅꯥꯁꯤꯡꯗꯨ ꯑꯃ ꯍꯦꯛ ꯂꯧꯊꯣꯛꯄ ꯃꯇꯝꯗ ꯃꯗꯨ ꯃꯁꯛ ꯊꯤꯒꯅꯤ꯫ ꯑꯗꯨꯕꯨ ꯂꯥꯏꯅꯥꯁꯤꯡꯗꯨꯅ ꯃꯄꯨꯡ ꯐꯥꯅ ꯂꯩꯔꯒꯗꯤ ꯂꯩꯔꯥꯡꯗꯨꯒꯤ ꯃꯁꯛꯇꯨ ꯐꯖꯕ ꯍꯦꯟꯒꯠꯀꯅꯤ ꯍꯥꯏꯕꯁꯤ ꯑꯩ ꯊꯃꯣꯏꯗ ꯊꯥꯖꯖꯕꯅꯤ꯫ ꯑꯗꯨꯅ ꯑꯩꯈꯣꯏꯒꯤ ꯇꯥꯏꯕꯪ ꯃꯤꯑꯣꯏꯕꯗꯁꯨ ꯃꯄꯨꯡ ꯐꯥꯅ ꯄꯨꯟꯁꯤꯜꯂꯒꯗꯤ ꯑꯩꯈꯣꯏꯁꯦ ꯑꯀꯟꯕ ꯁꯛꯇꯝ ꯑꯃ, ꯐꯖꯕ ꯁꯛꯇꯝ ꯑꯃ ꯑꯣꯏꯕ ꯐꯪꯒꯅꯤ꯫ ꯑꯗꯨ ꯅꯠꯇꯗꯅ ꯈꯥꯏꯕꯨꯡ ꯈꯥꯏꯕꯨꯡ ꯇꯧꯗꯨꯅ ꯂꯩꯅꯔꯒꯗꯤ ꯑꯄꯨꯟꯕ ꯃꯅꯤꯄꯨꯔꯒꯤ ꯃꯁꯛ, ꯑꯄꯨꯟꯕ ꯁ꯭ꯇꯦꯠꯁꯤꯒꯤ ꯃꯁꯛ ꯄꯨꯊꯣꯛꯄ ꯍꯥꯏꯕꯗꯨ ꯑꯣꯏꯊꯣꯛꯄꯗ ꯋꯥꯒꯅꯤ ꯍꯥꯏꯅ ꯂꯧꯖꯩ꯫ ꯑꯗꯨꯅ ꯃꯇꯨꯡ ꯇꯥꯔꯛꯄ ꯊꯧꯔꯝꯁꯤꯡꯁꯤꯗ ꯑꯩꯈꯣꯏꯒꯤ ꯃꯤꯌꯥꯝꯒꯤ ꯃꯤꯍꯨꯠꯅꯤ ꯍꯥꯏꯗꯨꯅ ꯂꯩꯕꯤꯔꯤꯕ ꯑꯣꯅꯔꯦꯕꯜ ꯃꯦꯝꯕꯔꯁꯤꯡ ꯑꯩ ꯌꯥꯎꯍꯟꯖꯅꯤꯡꯉꯤ, ꯈꯔ ꯊꯋꯥꯏ ꯌꯥꯎꯅ ꯇꯧꯍꯟꯖꯅꯤꯡꯉꯤ꯫